ꯑꯩꯈꯣꯏ ꯃꯤꯑꯣꯏꯕ ꯑꯩꯈꯣꯏꯁꯤ ꯃꯤꯅ ꯍꯥꯏꯔꯒ ꯍꯨꯝꯃꯒ ꯃꯤꯑꯣꯏꯕꯅ ꯄꯨꯔꯒ ꯑꯩꯈꯣꯏ ꯏꯁꯥꯒꯤ ꯂꯥꯏ ꯅꯤꯡꯕ ꯐꯥꯎꯕꯗ ꯃꯤꯒꯤ ꯌꯥꯀꯥ ꯉꯥꯏꯕꯁꯦ ꯑꯩꯈꯣꯏ ꯇꯧꯔꯔꯣꯏꯁꯤ ꯉꯁꯤꯒꯤ ꯀꯨꯝꯖꯥ 2002ꯒꯤ ꯋꯥꯡꯃꯗ ꯂꯩꯔꯕ 2023ꯇ ꯂꯩꯕ ꯑꯩꯈꯣꯏꯁꯤꯗꯤ ꯋꯥꯈꯜ ꯇꯥꯔꯁꯤ ꯏꯃꯨꯡꯒꯤ ꯂꯥꯏꯅꯤ ꯑꯩꯈꯣꯏꯒꯤ ꯁꯖꯤꯕꯨ ꯆꯩꯔꯥꯎꯕ ꯍꯥꯏꯕꯁꯦ ꯊꯕꯥꯜ ꯂꯣꯟꯅꯕꯁꯨ ꯑꯣꯏꯖꯁꯅꯨ ꯊꯣꯏꯗꯣꯛꯅꯁꯨ ꯈꯜꯂꯨꯅꯨ ꯑꯗꯨꯒ ꯂꯣꯏꯅꯅ ꯏꯄꯣꯛ ꯅꯨꯃꯤꯠ ꯁꯒꯣꯜꯁꯦꯟ ꯅꯨꯃꯤꯠꯇ ꯇꯥꯔꯦ ꯍꯥꯏꯕꯒꯤꯁꯨ ꯊꯣꯏꯗꯣꯛꯅ ꯑꯋꯥꯕ ꯈꯟꯕꯤꯔꯨꯒꯅꯨ ꯌꯨꯝ ꯃꯥꯡꯉꯦ ꯍꯥꯏꯕꯒꯤꯁꯨ ꯊꯤꯕꯤꯔꯨꯅꯨ ꯑꯉꯥꯡ ꯄꯣꯛꯄꯩꯁꯨ ꯊꯤꯕꯤꯔꯨꯅꯨ ꯃꯤ ꯁꯤꯕꯩꯁꯨ ꯊꯤꯕꯤꯔꯨꯅꯨ ꯏꯃꯨꯡꯒꯤ ꯂꯥꯏꯗ ꯀꯠꯄꯅꯤ ꯁꯖꯤꯕꯨ ꯆꯩꯔꯥꯎꯕ ꯍꯥꯏꯕꯁꯦ ꯑꯗꯨꯅ ꯃꯇꯝ ꯂꯩꯕ ꯈꯤꯕꯤꯛꯇ ꯀꯔꯤꯒꯨꯝꯕ ꯑꯃꯇ ꯆꯤꯡꯅꯕꯤꯒꯅꯨ ꯁꯖꯤꯕꯨ ꯆꯩꯔꯥꯎꯕꯁꯤꯗ ꯏꯁꯥꯒꯤ ꯐꯤꯔꯦꯞ ꯑꯣꯏꯕꯤꯌꯨ ꯁꯖꯤꯕꯨ ꯆꯩꯔꯥꯎꯕ ꯁꯖꯤꯕꯨꯒꯤ ꯅꯣꯡꯃ ꯄꯥꯟꯕ ꯍꯥꯏꯕꯁꯦ ꯑꯩꯈꯣꯏꯅ ꯁꯦꯝꯃꯨꯕ ꯅꯠꯇꯦ ꯃꯍꯧꯁꯥ ꯂꯥꯏꯅ ꯁꯦꯝꯗꯅ ꯂꯩꯔꯕ ꯁꯖꯤꯕꯨ ꯅꯣꯡꯃ ꯄꯥꯟꯕꯗ ꯃꯩꯇꯩ ꯑꯩꯈꯣꯏꯒꯤ ꯆꯩꯔꯥꯎꯕ ꯅꯨꯃꯤꯠꯅꯤ ꯍꯥꯏꯕꯁꯦ ꯃꯩꯇꯩ ꯑꯩꯈꯣꯏꯅ ꯇꯔꯥꯝꯅ ꯍꯔꯥꯎꯅ ꯑꯣꯛꯁꯤ ꯆꯤꯡꯅꯕ ꯂꯩꯔꯣꯏꯁꯤ ꯑꯗꯨꯒ ꯂꯣꯏꯅꯅ ꯂꯥꯏ ꯈꯣꯏꯔꯝꯕꯒꯤ ꯃꯇꯝꯗꯤ ꯑꯌꯨꯛ ꯄꯨꯡ 7ꯇꯒꯤ ꯍꯧꯔꯁꯤ ꯂꯥꯏꯅꯤꯡꯊꯧ ꯂꯩꯃꯔꯦꯟꯗ ꯑꯊꯦꯜ ꯂꯣꯏꯄꯣꯠꯁꯨ ꯀꯠꯂꯁꯤ ꯆꯦꯡꯁꯨ ꯀꯠꯂꯁꯤ ꯀꯠꯄ ꯃꯇꯝꯗ ꯂꯣꯛꯂꯩ ꯄꯨꯂꯩ ꯄꯦꯔꯨꯛ ꯌꯥꯏꯉꯪ ꯄꯅꯥꯎ ꯁꯤꯡꯅꯥꯎ ꯍꯥꯏꯔꯤꯕ ꯌꯦꯟꯗꯦꯝ ꯑꯩꯈꯣꯏ ꯌꯥꯎꯗꯕ ꯌꯥꯗꯦ ꯃꯊꯦꯜ ꯑꯇꯣꯞꯄꯁꯨ ꯑꯗꯨꯝ ꯍꯥꯞꯄꯤꯌꯨ ꯑꯗꯨꯒ ꯃꯩꯇꯩ ꯅꯥꯠꯀꯤ ꯑꯩꯈꯣꯏꯒꯤ ꯇꯔꯥ ꯃꯊꯦꯜꯗ ꯑꯩꯈꯣꯏꯅ ꯌꯥꯎꯗꯕ ꯌꯥꯗꯕꯁꯦ ꯁꯤꯡꯖꯨ ꯆꯝꯐꯨꯠ ꯎꯇꯤ ꯑꯗꯨꯒ ꯉꯥ ꯊꯣꯡꯕ ꯁꯤꯃ ꯑꯩꯈꯣꯏ ꯌꯥꯎꯗꯕ ꯌꯥꯗꯦ ꯑꯗꯨꯒꯤ ꯃꯊꯛꯇ 7 ꯁꯨꯅ ꯀꯠꯂꯁꯨ ꯌꯥꯏ ꯑꯗꯨꯒ ꯍꯦꯟꯇꯣꯛꯑꯁꯨ ꯀꯥꯏꯗꯦ ꯁꯤꯃ ꯌꯥꯎꯕꯤꯔꯨ ꯃꯤꯑꯣꯏꯕꯁꯤꯡꯅ ꯆꯥꯛꯁꯤ ꯀꯠꯀꯗꯧꯔꯤꯕ ꯂꯥꯏꯁꯤ ꯑꯩꯈꯣꯏꯅ ꯂꯥꯔꯣꯟ 3 ꯑꯣꯏꯁꯤ ꯈꯨꯕꯣꯝ ꯁꯥꯡꯕ ꯂꯥꯇꯣꯜ ꯑꯃ ꯀꯥꯞ ꯑꯃ ꯄꯥꯛꯄ ꯂꯥꯀꯣꯏ ꯑꯃ ꯔꯥꯍꯨꯏ ꯑꯃ ꯄꯥꯛꯄ ꯂꯥꯀꯣꯏ ꯑꯃ ꯃꯌꯥꯏꯒꯤ ꯂꯥꯏꯀꯣꯏꯁꯤꯗꯅ ꯑꯩꯈꯣꯏꯅ ꯆꯥꯛ ꯍꯥꯞꯄꯁꯤ ꯑꯅꯤꯁꯨꯕ ꯂꯥꯀꯣꯏꯁꯤꯗꯅ ꯑꯦꯟꯁꯥꯡ ꯃꯊꯦꯜ ꯍꯥꯞꯄꯁꯤ ꯂꯥꯇꯣꯟꯒꯤ ꯁꯔꯨꯛꯇꯅ ꯍꯩ ꯂꯩ ꯌꯥꯎꯔꯁꯤ ꯀꯣꯝꯕꯤꯔꯩ ꯀꯨꯁꯨꯝ ꯂꯩ ꯂꯩꯔꯤ ꯆꯩꯔꯥꯎꯕ ꯂꯩꯅꯤ ꯀꯨꯝꯖꯥ ꯃꯁꯛ ꯇꯥꯛꯄ ꯂꯩꯅꯤ ꯁꯤꯃ ꯑꯩꯈꯣꯏ ꯀꯠꯂꯁꯤ ꯍꯩꯈꯜ ꯍꯥꯏꯕꯗ ꯍꯌꯥꯏ ꯀꯠꯁꯤ ꯍꯩꯔꯤ ꯀꯠꯁꯤ ꯍꯩꯅꯤꯡ ꯍꯩꯀꯨ ꯀꯠꯁꯤ ꯃꯗꯨꯒ ꯂꯣꯏꯅꯅ ꯑꯩꯈꯣꯏꯅ ꯀꯠꯆꯕꯗ ꯂꯨꯄꯥ 100 ꯆꯞꯄꯤ ꯑꯃꯒꯤ ꯃꯊꯛꯇ ꯂꯨꯄꯥ 1 ꯍꯥꯞꯁꯤ ꯑꯗꯨꯅ ꯍꯥꯞꯄ ꯃꯇꯝꯁꯤꯗ ꯂꯩꯖꯗꯕꯒꯤꯁꯨ ꯌꯥꯏ ꯍꯥꯞꯇ꯭ꯔꯁꯨ ꯀꯥꯏꯗꯦ ꯑꯗꯨꯕꯨ ꯀꯠꯄꯅꯦ ꯀꯠꯂꯒꯗꯤ ꯑꯩꯈꯣꯏꯅ ꯃꯤ ꯑꯃꯅ ꯂꯧꯖꯈꯤꯕ ꯈꯨꯟꯖꯈꯤꯕꯗ ꯀꯥꯟꯅꯕ ꯃꯍꯩ ꯐꯪꯍꯟꯁꯤ ꯑꯍꯟꯅꯕꯨ ꯈꯨꯜꯂꯁꯨ ꯆꯥ ꯊꯛꯆꯁꯅꯨ ꯑꯉꯥꯡꯅꯕꯨ ꯈꯨꯟꯖꯔꯁꯨ ꯂꯥꯏꯔꯤꯛꯀꯤ ꯃꯔꯝꯗ ꯂꯩꯖꯁꯅꯨ ꯑꯗꯨꯅ ꯑꯩꯈꯣꯏꯅ ꯆꯍꯤ ꯑꯃꯒꯤ ꯃꯅꯨꯡꯗ ꯑꯃꯨꯛꯇꯪ ꯂꯥꯛꯄꯅꯤꯅ ꯃꯁꯤ ꯀꯠꯄꯗ ꯀꯩꯁꯨ ꯀꯥꯏꯗꯦ ꯃꯤꯅ ꯄꯨꯈ꯭ꯔꯒ ꯁꯤꯡꯉꯛꯇꯕꯁꯨ ꯌꯥꯎꯏ ꯇꯥꯍꯧꯕꯁꯨ ꯌꯥꯎꯏ ꯄꯣꯠ ꯆꯩ ꯂꯩꯊꯣꯛꯈꯤꯕꯁꯨ ꯑꯗꯨꯝ ꯌꯥꯎꯏ ꯆꯍꯤ ꯑꯃꯒꯤ ꯃꯅꯨꯡꯗ ꯂꯨꯄꯥ 100ꯒ 1 ꯀꯠꯄ ꯍꯥꯏꯕꯁꯦ ꯄꯨꯛꯆꯦꯜ ꯆꯥꯎꯕꯒꯤ ꯃꯁꯛꯅꯤ ꯑꯃꯁꯨꯡ ꯑꯩꯈꯣꯏꯅ ꯂꯥꯏꯅꯤꯡꯊꯧ ꯂꯩꯃꯔꯦꯟꯗ ꯊꯣꯡꯕꯁꯦ ꯃꯤ ꯄꯤꯖꯕ ꯌꯥꯕ꯭ꯔꯥ ꯌꯥꯗꯕ꯭ꯔꯥ ꯍꯪꯕ ꯋꯥꯍꯪꯁꯨ ꯂꯩ ꯄꯤꯖꯧ ꯌꯨꯝ ꯈꯨꯗꯤꯡꯃꯛ ꯂꯥꯏꯅꯤꯡꯊꯧꯁꯦ ꯃꯩꯇꯩ ꯑꯩꯈꯣꯏꯒꯤ ꯂꯥꯏꯅꯤ ꯃꯗꯨꯒꯤ ꯅꯨꯡꯁꯤꯅꯕ ꯄꯣꯔꯛꯄ ꯉꯝꯅꯕ ꯁꯖꯤꯕꯨ ꯆꯩꯔꯥꯎꯕꯅ ꯃꯤꯌꯥꯝꯗ ꯄꯤꯔꯤꯁꯦ ꯅꯨꯡꯁꯤꯅꯧ ꯍꯥꯏꯕꯅꯤ ꯑꯅꯧꯕ ꯆꯍꯤꯅ ꯂꯥꯛꯄꯗ ꯅꯨꯡꯁꯤꯅꯧ ꯁꯈꯪ ꯃꯥꯏꯈꯪꯅꯧ ꯍꯥꯏꯕꯅꯤ ꯑꯗꯨꯅ ꯂꯥꯏꯅꯤꯡꯊꯧꯗ ꯀꯠꯄ ꯊꯣꯡꯉꯒ ꯂꯝꯁꯦꯟꯕ ꯇꯨꯁꯦꯟꯕ ꯂꯝꯃꯥꯕ ꯇꯨꯝꯃꯥꯕ ꯍꯅꯨ ꯀꯣꯛꯆꯥꯎ ꯍꯅꯨ ꯂꯩꯈꯝꯗ ꯑꯩꯈꯣꯏ ꯀꯠꯁꯤ ꯑꯌꯨꯛ ꯄꯨꯡ 7ꯇꯒꯤ ꯂꯥꯏꯊꯧ ꯍꯧꯔꯒ ꯄꯨꯡ 12 ꯐꯥꯎꯒꯤ ꯃꯅꯨꯡꯗ ꯑꯩꯈꯣꯏ ꯀꯠꯂꯁꯤ ꯃꯗꯨꯒꯤ ꯃꯇꯨꯡ ꯇꯥꯕꯗ ꯅꯤꯡꯉꯣꯜ ꯑꯣꯏꯕꯤꯁꯤꯡꯅ ꯃꯄꯥꯝꯗ ꯈꯨꯗꯣꯜ ꯄꯤꯕꯗ ꯅꯣꯡꯃ ꯄꯥꯟꯕꯗ ꯆꯪꯍꯩꯗꯦ ꯍꯥꯏꯕꯁꯦ ꯃꯁꯤ ꯑꯩꯈꯣꯏ ꯊꯩꯗꯣꯛꯁꯤ ꯃꯔꯝꯗꯤ ꯅꯤꯡꯉꯣꯜꯗꯨꯒꯤ ꯃꯄꯥꯝꯗꯨꯒꯤ ꯂꯥꯏ ꯅꯤꯡꯊꯧ ꯂꯩꯃꯔꯦꯟꯗꯒꯤ ꯌꯥꯊꯪ ꯅꯤꯔꯒ ꯃꯌꯨꯝ ꯄꯥꯜꯂꯛꯈꯤꯕꯅꯤ ꯅꯤꯡꯉꯣꯜꯗꯨꯒꯤꯁꯨ ꯂꯥꯏꯅꯤ ꯂꯥꯏꯅꯤꯡꯊꯧ ꯂꯩꯃꯔꯦꯟꯁꯦ ꯑꯗꯨꯅ ꯂꯪꯂꯥ ꯂꯪꯖꯤꯜ ꯑꯃꯇ ꯑꯣꯏꯔꯁꯨ ꯆꯔꯩ ꯐꯤ ꯑꯃꯇꯪ ꯑꯣꯏꯔꯁꯨ ꯇꯝꯖꯕꯗ ꯑꯗꯨꯃꯛ ꯂꯥꯏꯅꯤꯡꯊꯧ ꯂꯩꯃꯔꯦꯟꯅ ꯌꯥꯕꯤꯅꯤ ꯑꯔꯥꯟꯕ ꯆꯠꯄ ꯅꯠꯇꯦ ꯏꯃꯥ ꯏꯄꯥ ꯅꯨꯡꯁꯤꯕ ꯏꯕꯨꯡ ꯏꯄ꯭ꯋꯥ ꯅꯨꯡꯁꯤꯕꯒꯤ ꯈꯨꯗꯣꯜ ꯇꯝꯕ ꯆꯠꯄꯗ ꯂꯥꯏꯅ ꯌꯥꯕꯤꯒꯅꯤ ꯁꯒꯣꯜꯁꯦꯟ ꯅꯨꯃꯤꯠꯇ ꯄꯣꯛꯄꯅ ꯑꯩꯒꯤ ꯄꯨꯝꯃꯤ ꯍꯥꯏꯕꯅꯆꯤꯡꯕ ꯋꯥꯈꯜꯂꯣꯟ ꯌꯥꯝꯅ ꯋꯥꯕꯁꯤ ꯋꯥꯕꯤꯒꯅꯨ ꯁꯒꯣꯜꯁꯦꯟ ꯄꯣꯛꯄ ꯃꯤꯒꯤꯗꯤ ꯀꯨꯝꯁꯤ ꯆꯍꯤꯒꯤꯗꯤ ꯆꯍꯤ ꯀꯥꯔꯕꯅꯤ ꯃꯁꯥꯒꯤ ꯄꯣꯛꯄ ꯅꯨꯃꯤꯠꯇꯨꯗ ꯂꯥꯏꯊꯧ ꯆꯥꯎꯔꯕ ꯑꯃ ꯂꯥꯛꯏꯕꯁꯤ ꯑꯗꯨꯅ ꯁꯖꯤꯕꯨ ꯊꯥ ꯑꯁꯤꯗ ꯆꯥꯛꯁꯤ ꯑꯩꯈꯣꯏꯅ ꯆꯥꯗ꯭ꯔꯤꯉꯩ ꯃꯃꯥꯡꯗ ꯑꯩꯈꯣꯏꯒꯤ ꯎꯍꯜ ꯃꯅꯥ ꯑꯃ ꯆꯥꯕꯤꯌꯨ ꯑꯍꯜ ꯅꯍꯥꯛꯅ ꯏꯍꯥꯟ ꯍꯥꯟꯕꯅꯤ ꯄꯥꯝꯕꯤ ꯄꯥꯟꯗꯣꯡ ꯄꯨꯝꯅꯃꯛꯇꯒꯤ ꯅꯍꯥꯛꯀꯤ ꯅꯔꯨꯝ ꯊꯨꯞꯅ ꯍꯤꯡꯖꯒꯦꯀꯣ ꯍꯥꯏꯗꯅ ꯆꯥꯕꯤꯌꯨ ꯑꯗꯨꯒ ꯄꯦꯔꯨꯛ ꯌꯥꯏꯉꯪ ꯆꯥꯕꯤꯌꯨ ꯀꯨꯝꯖꯥ ꯑꯁꯤꯒꯤ ꯂꯥꯛꯀꯗꯕ ꯂꯩꯅꯥ ꯇꯤꯟꯅꯥ ꯑꯩꯈꯣꯏꯒꯤ ꯂꯥꯏꯆꯠ ꯏꯁꯥꯗ ꯊꯦꯡꯅꯗꯅꯕꯒꯤꯗꯃꯛꯇ ꯀꯨꯝꯁꯤꯒꯤ ꯆꯍꯤꯁꯤꯗꯤ ꯁꯖꯤꯕꯨ
ꯆꯩꯔꯥꯎꯕꯁꯤ ꯂꯥꯎꯕꯤꯍꯧ ꯀꯨꯝꯁꯤ ꯆꯍꯤꯁꯤꯗꯤ ꯈꯣꯡꯕꯥꯜ ꯂꯩꯇꯤꯡ ꯈꯥꯛꯄꯕꯨ ꯍꯦꯛ ꯈꯣꯏꯔꯝꯃꯨ ꯍꯥꯏꯕꯗꯣ ꯃꯗꯨꯒꯤ ꯃꯇꯝꯅꯤ ꯑꯗꯨꯅ ꯃꯍꯧꯁꯥ ꯂꯥꯏꯒꯤ ꯈꯨꯠꯁꯦꯝ ꯑꯉꯛꯄ ꯑꯩꯈꯣꯏ ꯃꯤꯑꯣꯏꯕꯗ ꯑꯀꯤꯕ ꯈꯔ ꯊꯦꯡꯅꯔꯛꯀꯅꯤ ꯅꯣꯡꯂꯩ ꯅꯨꯡꯁꯤꯠ ꯑꯣꯏꯔꯁꯨ ꯈꯪꯍꯧꯔꯣꯏ ꯅꯣꯡ ꯑꯣꯏꯔꯁꯨ ꯈꯪꯍꯧꯔꯣꯏ ꯑꯈꯥ ꯑꯔꯥꯎ ꯇꯥꯔꯛꯄꯁꯨ ꯈꯪꯍꯧꯔꯣꯏ ꯏꯁꯤꯡ ꯆꯥꯎꯔꯛꯄꯁꯨ ꯈꯪꯍꯧꯔꯣꯏ ꯏꯀꯪ ꯊꯣꯛꯈꯤꯕꯁꯨ ꯈꯪꯍꯧꯔꯣꯏ ꯃꯩꯍꯧ ꯂꯥꯡꯄꯣꯛ ꯅꯟꯕꯒꯤꯁꯨ ꯈꯪꯍꯧꯔꯣꯏ ꯈꯪꯍꯧꯗꯕ ꯃꯍꯧꯁꯥꯒꯤ ꯈꯨꯠꯁꯦꯝꯅ ꯍꯧꯖꯤꯛ ꯂꯝ ꯇꯥꯏꯕ ꯍꯧꯔꯛꯂꯦ ꯂꯩꯁꯦꯝꯂꯣꯜ ꯍꯧꯔꯛꯂꯦ ꯂꯥꯏꯅ ꯂꯩꯁꯦꯝꯃꯒ ꯂꯩꯁꯦꯝꯕꯗꯨꯒꯤ ꯃꯇꯨꯡ ꯏꯜꯂꯤꯕ ꯃꯤꯑꯣꯏꯕ ꯑꯩꯈꯣꯏꯅ ꯂꯥꯏꯒꯤ ꯃꯇꯤꯛ ꯃꯌꯥꯏ ꯁꯟꯇꯣꯛꯀꯗꯕ ꯃꯇꯝ ꯑꯣꯏꯔꯦ ꯑꯗꯨꯅ ꯑꯩꯈꯣꯏ ꯁꯖꯤꯕꯨ ꯆꯩꯔꯥꯎꯕꯁꯤ ꯌꯥꯝ ꯅꯨꯡꯉꯥꯏꯅ ꯄꯥꯡꯊꯣꯛꯄꯤꯌꯨ ꯏꯃꯨꯡ ꯃꯅꯨꯡ ꯄꯨꯝꯅꯃꯛ ꯅꯨꯡꯉꯥꯏ ꯌꯥꯏꯐꯔꯣ ꯏꯪꯅ ꯄꯥꯜꯂꯣ ꯑꯋꯥꯠꯄ ꯂꯩꯇꯕꯁꯨ ꯑꯣꯏꯔꯣ ꯑꯩꯅꯁꯨ ꯅꯤꯖꯔꯛꯀꯅꯤ ꯑꯗꯨꯒ ꯂꯣꯏꯅꯅ ꯀꯪꯂꯩꯁꯤꯒꯤ ꯃꯤꯌꯥꯝ ꯄꯨꯝꯅꯃꯛꯇ ꯑꯔꯣꯏꯕꯗ ꯄꯥꯎꯖꯦꯜ ꯑꯃꯈꯛꯇꯪ ꯑꯩ ꯇꯝꯖꯒꯦ ꯆꯤꯉꯨ ꯅꯣꯡꯄꯣꯛ ꯑꯍꯥꯔꯥꯕ ꯏꯕꯨꯙꯧ ꯏꯕꯦꯟꯙꯧ ꯑꯌꯨꯛ ꯄꯨꯡ 8 ꯁꯅꯥ ꯀꯣꯟꯌꯥꯏ ꯂꯨꯄꯥ ꯀꯣꯟꯌꯥꯏ ꯆꯟꯗꯨꯅ ꯁꯂꯥꯏ ꯃꯆꯨꯒꯤ ꯐꯤꯔꯥꯜ ꯀꯠꯆꯒꯅꯤ ꯑꯩꯈꯣꯏ ꯆꯤꯉꯨ ꯅꯣꯡꯄꯣꯛ ꯑꯍꯥꯔꯥꯕ ꯂꯥꯏ ꯑꯍꯤꯡꯕꯁꯤꯗ ꯑꯗꯨꯒ ꯂꯣꯏꯅꯅ ꯂꯨꯋꯥꯡꯒꯤ ꯄꯨꯡꯖꯥ ꯑꯃꯗꯒꯤ ꯂꯥꯏ ꯏꯊꯧ ꯍꯧꯖꯒꯅꯤ ꯆꯤꯉꯨ ꯅꯣꯡꯄꯣꯛ ꯑꯍꯥꯔꯥꯕ 이부도 이벤토 미암 뿌나무나 타우니비요 싱우 농포 아하라바 라이 아힝바시 미요이바부 얌나 타우잔바 미요이비기 분시다 까라로이도바 봇 수가 까락드라바 파우바 싱우 농포 아하라바나 가한 기백이 니자바다 마이 빡 기백이 구담 짱담 아이나 카라 강자바 레이 아드나 미요이바 이코이디 아까바 토이바 딴시 힝나바디 뽁백이 마히얀시 랭신 비락시 싱우 농포 아하라바 셀로이라 마이징다 아이기 라이콘다 아이코이 푼나 타곤가미나시 아이코이기 얌 농시바 마이테기 와하이다 마사기 오이나 사고나가 레름바 와하이니 마이테기 우라 신신바 하이 하이리시 아드나 아이코이나 마이테이 ngamuda 어르시 야이 아두가 레이트라가나 템팔 레이tumda 타우두 눅둠다 시시 야이 우팜비다시 야이 우라 우신신바 하이시 아드나 ngasaigi kumsi chahigi aigi isada tholakadaba mangda leiba khudingmaksing ase nangonda oina sinaramagi aibo afabo ohenbiyo ngada oiragara wahai amda oigara aina di nangonda usinselame nang nakha thabada musilluko haidana hairamada upambisu leitraba nungsu leitraba ikonsu leitraba nga su leitabo oiragana thongjin banda thengjallo pambomna nga salaga nahakta aigi thengjan ta sangadabase nangonda thengjambasina saksaragi haidana adamaina usin sinto o pung mari begina mari makhai baugi manungda usin sinto ngamuda silasu yare thaudo nongdomda silasu yare tempal laitumda silasu yare u pambida usin silasu yare maramde khoi miyoi bigi punsi ase salliba khongsalase khoina tamba ngamde hai thawai haiba thawai sina amamba thawai sina lumbasi yam lumme haiba aduga yam sole haiba hakchang sina aduna ngasi ekhoina kasu tawroi haidana ekhoi lerammi adu khangoude len tare nong tare aduga loina na nungsit akan masetle ngasi di hauriba pambi pandong punama loina phari phara sagre adu khangouba thaudok nate adugumba thaudok mayamdo ekhoida thengna bidamukta थाइदोक नबगी पाम्बई दुने मैते एखोगी वाहिदा उरा उसिन हाइना हाइरमिसि अदुना उसिन सिनदोकसे आइनासु मियोइबो खुदिमक्के आइनासु मफमसिदा उसिन सिनबिरकनी अदुगा आइगी मनाक्ता यौरक्त्रबा कांगुसु युमदा सिनतोकके हसु सिनतो उकोइसासे मियोइबा एखोइ सिखिरोइसि नागिरोइसि मांगबदगी मांगबा हाइबसे असिबना महेलले मांगबसे एखोइ सिरोइसि कुमजालि सिंगानिगा कुनगा तारु सजीबोगी नौमा पानबा मैतै सलाई तरेके लाइनिंग थौ निंगजरिबा पुनमक्के सगोल से नमेत मैतै सैराउबा अनौबा सही हौबा मैतैगी नमेत सिमकना माले मैतै लेपाक्ता लेरिबा पुनमक्पु नुंगाइबा याइफबा अथोइबा काबा इंग सिकना पानबा लाइनिंग मसा खाइबा इसाना इसाबु चागदबा चारोइदौबा तौगदबा तौरोइदौबा इसामना खंगदुना कुमजा सिमक्सु नुंगाइबगी महैसे एखोइ मियोइबा एखोइना ओकपा
ꯍꯩꯔꯁꯤ